ꯂꯩꯉꯥꯛꯅ ꯄꯤꯔꯤꯕ ꯀꯥꯟꯅꯔꯕ ꯆꯤꯐ ꯃꯤꯅꯤꯁꯇꯔꯒꯤ ꯍꯛꯁꯦꯜꯒꯤ ꯇꯦꯡꯕꯥꯡꯒꯤ ꯀꯥꯔꯗ ꯑꯁꯤꯒꯤ ꯀꯥꯟꯅꯕ ꯃꯔꯤ ꯂꯩꯅꯕꯁꯤꯡꯅ ꯃꯄꯨꯡ ꯐꯥꯅ ꯐꯪꯍꯟꯕꯤꯗ꯭ꯔꯦ ꯍꯥꯏꯕꯒꯤ ꯋꯥꯀꯠ ꯂꯥꯛꯂꯤ꯫ ꯑꯃꯁꯨꯡ ꯆꯍꯤ ꯑꯃ ꯆꯨꯞꯅ ꯄꯥꯡꯊꯣꯛꯄ ꯀꯥꯔꯜ ꯃꯥꯔꯛꯁꯀꯤ ꯕꯥꯏꯁꯦꯟꯇꯦꯅꯔꯤ ꯁꯦꯂꯦꯕ꯭ꯔꯦꯁꯟ ꯉꯁꯤ ꯂꯣꯏꯁꯤꯟꯈ꯭ꯔꯦ꯫ ꯃꯈꯥ ꯇꯥꯅ ꯄꯥꯎ ꯁꯟꯗꯣꯛꯅ ꯄꯤꯖꯔꯤ꯫ ꯂꯩꯉꯥꯛꯅ ꯄꯤꯔꯤꯕ ꯀꯥꯟꯅꯔꯕ ꯆꯤꯐ ꯃꯤꯅꯤꯁꯇꯔꯒꯤ ꯍꯛꯁꯦꯜꯒꯤ ꯇꯦꯡꯕꯥꯡꯒꯤ ꯀꯥꯔꯗ ꯑꯁꯤꯒꯤ ꯀꯥꯟꯅꯕ ꯃꯔꯤ ꯂꯩꯅꯕꯁꯤꯡꯅ ꯃꯄꯨꯡ ꯐꯥꯅ ꯀꯥꯔꯗ ꯄꯥꯏꯔꯤꯕꯁꯤꯡꯗ ꯐꯪꯍꯟꯕꯤꯗ꯭ꯔꯦ ꯍꯥꯏꯕꯒꯤ ꯋꯥꯀꯠ ꯂꯥꯛꯂꯤ꯫ ꯏꯝꯐꯥꯜ ꯏꯁ ꯗꯤꯁꯇ꯭ꯔꯤꯛꯀꯤ ꯃꯅꯨꯡ ꯆꯟꯕ ꯑꯟꯗ꯭ꯔꯣ ꯀꯦꯟꯗ꯭ꯔꯒꯤ ꯌꯥꯏꯔꯤꯄꯣꯛ ꯁꯉꯝꯇꯥꯕꯤ ꯃꯊꯛ ꯗꯣꯂꯥꯏ ꯄꯥꯕ ꯀꯥꯆꯤꯟꯗꯒꯤ ꯃꯣꯍꯝꯃꯗ ꯑꯃꯤꯠ ꯈꯥꯟ ꯀꯧꯕ ꯆꯍꯤ 29 ꯔꯣꯝ ꯁꯨꯔꯕ ꯃꯤꯑꯣꯏ ꯑꯃ ꯍꯧꯒꯠ ꯀꯥꯡꯈꯠꯄ ꯉꯝꯗꯅ ꯂꯩꯔꯛꯈꯤꯕ ꯃꯤꯑꯣꯏ ꯑꯁꯤ ꯂꯥꯌꯦꯡꯅꯕꯒꯤꯗꯃꯛ ꯃꯅꯤꯄꯨꯔ ꯂꯩꯉꯥꯛꯅ ꯑꯅꯥꯕꯁꯤꯡꯒꯤꯗꯃꯛꯇ ꯃꯇꯦꯡ ꯄꯤꯔꯤꯕ ꯀꯥꯟꯅꯔꯕ ꯆꯤꯐ ꯃꯤꯅꯤꯁꯇꯔ ꯍꯛꯁꯦꯜꯒꯤ ꯇꯦꯡꯕꯥꯡꯒꯤ ꯀꯥꯔꯗ ꯄꯨꯗꯨꯅ ꯖꯦꯅꯤꯝꯁꯇ ꯂꯥꯌꯦꯡꯕ ꯆꯠꯂꯨꯕꯗ ꯃꯐꯝ ꯑꯗꯨꯗ ꯂꯩꯔꯝꯕ ꯁ꯭ꯇꯥꯐ ꯈꯔꯅ ꯀꯔꯤꯒꯨꯝꯕ ꯑꯃꯠꯇ ꯐꯪꯐꯝ ꯂꯩꯇꯦ, ꯌꯨꯝꯗ ꯄꯣꯊꯥꯗꯨꯅ ꯂꯩꯍꯟꯕꯤꯔꯣ ꯍꯥꯏꯅ ꯂꯥꯌꯦꯡꯕꯤꯔꯛꯇ꯭ꯔꯦ ꯍꯥꯏꯔꯤ꯫ ꯃꯣꯍꯝꯃꯗ ꯑꯃꯤꯠ ꯈꯥꯟꯒꯤ ꯑꯄꯣꯛꯄꯤ ꯕꯥꯁꯤꯔꯥꯅ ꯃꯔꯤ ꯂꯩꯅꯕꯁꯤꯡꯅ ꯃꯤꯠꯌꯦꯡ ꯆꯪꯃꯤꯟꯅꯕ ꯑꯄꯤꯜ ꯇꯧꯔꯛꯂꯤ꯫ ꯗꯤꯁꯑꯦꯕꯜꯒꯤ ꯁꯥꯔꯇꯤꯐꯤꯀꯦꯠꯁꯨ ꯄꯥꯏꯔꯤꯕ ꯃꯣꯍꯝꯃꯗ ꯑꯃꯤꯠ ꯈꯥꯟꯒꯤ ꯑꯄꯣꯛꯄꯤ ꯕꯥꯁꯤꯔꯥꯅ ꯐꯣꯡꯗꯣꯔꯛꯄꯗ, ꯃꯍꯥꯛꯀꯤ ꯃꯆꯥꯅꯨꯄꯥ ꯑꯁꯤ ꯆꯍꯤ 4.5ꯔꯣꯝ ꯁꯨꯔꯛꯄꯗꯒꯤ ꯌꯥꯡ ꯆꯤꯡꯗꯨꯅ ꯂꯩꯔꯛꯈꯤꯕꯅꯤ꯫ ꯃꯍꯥꯛꯀꯤ ꯑꯄꯣꯛꯄ ꯂꯩꯔꯤꯉꯩꯗ ꯒꯧꯍꯥꯇꯤꯗ ꯐꯥꯎꯕ ꯆꯠꯇꯨꯅ ꯂꯥꯌꯦꯡꯕꯗꯒꯤ ꯆꯠꯄ ꯉꯝꯂꯝꯂꯕꯅꯤ꯫ ꯒꯧꯍꯥꯇꯤꯗ ꯊꯣꯛꯈꯤꯕ ꯑꯦꯛꯁꯤꯗꯦꯟꯠ ꯑꯃꯗ ꯃꯍꯥꯛꯀꯤ ꯑꯄꯣꯛꯄ ꯂꯩꯈꯤꯗ꯭ꯔꯦ꯫ ꯃꯗꯨꯒꯤ ꯇꯨꯡꯗ ꯑꯃꯤꯠ ꯈꯥꯟ ꯑꯁꯤ ꯃꯈꯣꯡ ꯄꯣꯝꯈꯠꯂꯛꯄꯗꯒꯤ ꯂꯦꯡ ꯑꯣꯠꯄ ꯉꯝꯗꯅ ꯂꯩꯔꯛꯈꯤꯕꯅꯤ꯫ ꯃꯁꯤꯒꯤ ꯃꯇꯥꯡꯗ ꯀꯦꯟꯗ꯭ꯔꯒꯤ MLA ꯑꯣꯏꯔꯤꯕ ꯃꯍꯨꯠ ꯃꯤꯅꯤꯁꯇꯔꯗ ꯄꯥꯎ ꯐꯥꯎꯕꯤꯅꯕ ꯂꯩꯀꯥꯏꯒꯤ ꯂꯨꯆꯤꯡꯕꯁꯤꯡꯗ ꯆꯠꯇꯨꯅ ꯍꯥꯏꯈ꯭ꯔꯕꯁꯨ ꯀꯥꯟꯅꯕ ꯐꯪꯗ꯭ꯔꯤ꯫ ꯃꯅꯤꯄꯨꯔ ꯂꯩꯉꯥꯛꯅ ꯂꯥꯏꯔꯕꯁꯤꯡꯒꯤꯗꯃꯛꯇ ꯑꯅꯥ ꯂꯥꯌꯦꯡꯗ ꯑꯆꯧꯕ ꯀꯥꯟꯅꯕ ꯄꯤꯔꯤꯕ ꯆꯤꯐ ꯃꯤꯅꯤꯁꯇꯔꯒꯤ ꯍꯛꯁꯦꯜꯒꯤ ꯇꯦꯡꯕꯥꯡ ꯑꯁꯤꯒꯤ ꯀꯥꯟꯅꯕ ꯆꯞ ꯆꯥꯅ ꯃꯈꯣꯏꯗꯁꯨ ꯐꯪꯍꯟꯕꯤꯌꯨ ꯍꯥꯏꯅ ꯃꯅꯤꯄꯨꯔ ꯂꯩꯉꯥꯛꯀꯤ ꯄꯨꯛꯅꯤꯡ ꯆꯤꯡꯁꯤꯜꯂꯛꯂꯤ꯫ ꯑꯉꯥꯡꯁꯦ ꯑꯉꯥꯡ ꯑꯣꯏꯔꯤꯉꯩꯗꯒꯤ ꯌꯥꯡ ꯆꯤꯡꯉꯒ ꯅꯥꯈꯤꯕꯅꯤ, ꯆꯍꯤ 4.5ꯗꯒꯤ꯫ ꯑꯗꯒꯤ ꯁꯨꯝ ꯌꯦꯡꯉꯒ ꯂꯥꯛꯄꯁꯤꯅ ꯐꯠꯇꯗꯅ, ꯃꯄꯥ ꯂꯩꯔꯤꯉꯩꯗꯗꯤ ꯑꯗꯨꯝ ꯇꯥꯜꯂ ꯇꯥꯜꯂ ꯆꯥꯔꯝꯕꯅꯦ꯫ ꯑꯗꯨ ꯃꯄꯥ ꯂꯩꯈꯤꯗ꯭ꯔ ꯃꯇꯨꯡꯗ ꯑꯩꯅ ꯌꯨꯝꯁꯤ ꯄꯨꯔꯛꯄꯅꯦ꯫ ꯁꯨꯝ ꯂꯩꯉꯣꯏ ꯑꯃ ꯇꯨꯔꯦꯟꯗ ꯑꯗꯨꯝ ꯀꯨꯝꯃꯒ ꯇꯧꯔꯛꯄꯅꯦ꯫ ꯑꯗꯒꯤ ꯃꯥꯁꯤ ꯍꯦꯟꯖꯜꯂꯛꯇꯅ ꯀꯩꯗꯧꯕꯗꯤ ꯍꯛꯁꯦꯜꯒꯤ ꯀꯥꯔꯗꯁꯤ ꯄꯨꯔꯒ ꯑꯩꯅ ꯗꯥꯛꯇꯔꯗ ꯆꯠꯄꯗ, ꯍꯣꯁꯄꯤꯇꯥꯜꯗ, ꯍꯤꯗꯥꯛꯁꯨ ꯀꯩꯁꯨ ꯃꯔꯝ ꯆꯥꯅ ꯄꯤꯗꯕꯅꯤ, ꯌꯨꯝꯗ ꯄꯣꯊꯥꯍꯜꯂꯣꯅ ꯍꯥꯏꯌꯦ ꯃꯣꯏ꯫ ꯌꯨꯝꯗ ꯑꯗꯨꯝ ꯍꯣꯠꯅꯧꯅ ꯍꯥꯏꯗꯤ ꯃꯥꯁꯦ ꯁꯨꯝ ꯍꯦꯟꯖꯜꯂꯛꯇꯅ ꯂꯩꯔꯝꯐꯝꯁꯨ ꯂꯩꯇ꯭ꯔꯦ꯫ ꯑꯩ ꯀꯔꯤꯝꯇ ꯎꯄꯥꯏ ꯂꯩꯇ꯭ꯔꯦ꯫ ꯎꯄꯥꯏ ꯂꯩꯇ꯭ꯔꯕꯗ ꯄ꯭ꯔꯙꯥꯟꯗ ꯏꯁꯥꯅꯁꯨ ꯆꯠꯂ ꯍꯥꯏꯔꯦ꯫ ꯁꯤꯗꯒꯤ ꯂꯩꯔꯤꯕ ꯒꯥꯔꯤꯁꯤꯡꯁꯤꯗꯁꯨ ꯃꯔꯤ ꯂꯩꯅꯕ ꯃꯤꯁꯤꯡꯁꯤꯗ MLAꯗ ꯅꯣꯏ ꯁꯥꯏꯠꯇꯩꯁꯨ ꯈꯔ ꯍꯥꯏꯕꯤꯌꯨ ꯑꯝꯇ ꯍꯥꯏꯅ ꯍꯥꯏꯕ ꯄ꯭ꯔꯙꯥꯟꯁꯤꯅꯁꯨ ꯂꯥꯛꯀꯦꯇ ꯍꯥꯏ꯫ ꯑꯗꯨꯕꯨ ꯃꯇꯝꯗ ꯇꯥꯔꯤꯛ ꯊꯥꯔ ꯊꯥꯔꯒ ꯑꯗꯨꯝ ꯂꯥꯛꯇꯦ꯫ ꯑꯩꯗꯤ ꯆꯥꯅꯉꯥꯏ ꯊꯣꯡꯉꯥꯏ ꯍꯤꯗꯥꯛ ꯂꯥꯡꯊꯛꯁꯤꯒꯤ ꯌꯥꯝꯅ ꯋꯥꯔꯦ꯫ ꯆꯍꯤ ꯑꯃ ꯆꯨꯞꯅ ꯄꯥꯡꯊꯣꯛꯄ ꯀꯥꯔꯜ ꯃꯥꯔꯛꯁꯀꯤ ꯕꯥꯏꯁꯦꯟꯇꯅꯔꯤ ꯁꯦꯂꯦꯕ꯭ꯔꯦꯁꯟ ꯉꯁꯤ ꯂꯣꯏꯁꯤꯟꯈ꯭ꯔꯦ꯫ ꯀꯥꯔꯜ ꯃꯥꯔꯛꯁꯀꯤ ꯆꯍꯤ 200 ꯁꯨꯔꯛꯄꯒꯤ ꯕꯥꯏꯁꯦꯟꯇꯅꯔꯤ ꯁꯦꯂꯦꯕ꯭ꯔꯦꯁꯟ ꯂꯣꯏꯁꯤꯟꯕꯒꯤ ꯊꯧꯔꯝ ꯑꯗꯨꯗ ꯊꯧꯕꯥꯜ ꯗꯤꯁꯇ꯭ꯔꯤꯛꯀꯤ ꯑꯣꯏꯅ ꯊꯧꯕꯥꯜ ꯑꯃꯗꯤ ꯋꯥꯡꯈꯦꯝ ꯂꯣꯀꯦꯜ ꯀꯥꯎꯟꯁꯤꯜꯅ ꯁꯤꯟꯗꯨꯅ ꯊꯧꯕꯥꯜꯒꯤ ꯈꯦꯇ꯭ꯔꯤꯁꯪꯗ ꯄꯥꯡꯊꯣꯛꯈ꯭ꯔꯦ꯫ ꯃꯃꯥꯡ ꯆꯍꯤꯒꯤ ꯃꯦꯒꯤ ꯇꯥꯡ 5ꯗꯒꯤ ꯏꯝꯐꯥꯜꯒꯤ ꯏꯔꯥꯕꯣꯠ ꯚꯕꯟꯗꯒꯤ ꯍꯧꯗꯣꯛꯇꯨꯅ ꯆꯍꯤ ꯑꯃ ꯆꯨꯞꯅ ꯄꯥꯂꯟ ꯊꯧꯔꯝ ꯑꯁꯤ ꯄꯥꯡꯊꯣꯛꯇꯨꯅ ꯂꯥꯛꯈꯤꯕꯅꯤ꯫ ꯉꯁꯤꯒꯤ ꯊꯧꯔꯝ ꯑꯗꯨꯗ AISF Manipur state ꯀꯥꯎꯟꯁꯤꯜꯒꯤ ꯍꯥꯟꯅꯒꯤ ꯁꯦꯀ꯭ꯔꯦꯇꯔꯤ S ꯚꯣꯔꯣꯠ ꯑꯃꯗꯤ ꯁꯤꯡꯖꯃꯩ ꯒꯔꯜꯁ ꯍꯥꯌꯔ ꯁꯦꯀꯦꯟꯗꯔꯤ ꯁ꯭ꯀꯨꯜꯒꯤ ꯄ꯭ꯔꯤꯟꯁꯤꯄꯥꯜ ꯑꯣꯏꯔꯝꯕ TH ꯌꯥꯏꯁ꯭ꯀꯨꯜꯅ ꯃꯔꯨꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ ꯂꯣꯏꯁꯤꯟꯕꯒꯤ ꯊꯧꯔꯝ ꯑꯁꯤ ꯀꯛꯆꯤꯡ ꯗꯤꯁꯇ꯭ꯔꯤꯛꯀꯤ ꯑꯣꯏꯅ ꯀꯛꯆꯤꯡ ꯂꯣꯀꯦꯜ ꯀꯥꯎꯟꯁꯤꯜꯒꯤ ꯑꯣꯐꯤꯁ, ꯕꯤꯁꯅꯨꯄꯨꯔ ꯗꯤꯁꯇ꯭ꯔꯤꯛꯀꯤ ꯑꯣꯏꯅ ꯕꯤꯁꯅꯨꯄꯨꯔꯗ ꯂꯩꯕ ꯑꯣꯄꯦꯟ ꯚꯕꯟ ꯑꯃꯗꯤ ꯏꯝꯐꯥꯜ ꯁꯤꯇꯤꯒꯤ ꯑꯣꯏꯅ ꯏꯔꯥꯕꯣꯠ ꯚꯕꯟꯗ ꯄꯥꯡꯊꯣꯛꯈ꯭ꯔꯦ꯫ ꯂꯣꯀꯦꯜꯒꯤ ꯊꯥꯛꯇ ꯎꯔꯤꯄꯣꯛ, ꯂꯝꯁꯥꯡ, ꯀꯣꯟꯊꯧꯖꯝ, ꯂꯝꯂꯥꯏ ꯑꯃꯗꯤ ꯈꯦꯇ꯭ꯔꯤꯒꯥꯎꯅꯆꯤꯡꯕ ꯂꯣꯀꯦꯜꯁꯤꯡꯗꯁꯨ ꯄꯥꯡꯊꯣꯛꯈꯤ ꯍꯥꯏꯔꯤ꯫ ꯕꯥꯃꯣꯟ ꯀꯝꯄꯨ ꯃꯈꯥ ꯂꯩꯀꯥꯏꯗꯒꯤ ꯈꯨꯟꯖꯥꯃꯌꯨꯝ ꯑꯔꯨꯟꯒꯤ ꯃꯤꯍꯥꯠꯇ ꯆꯦꯟꯅꯕꯅꯤ ꯍꯥꯏꯕ ꯄ꯭ꯔꯙꯥꯟ ꯔꯕꯤ ꯑꯃꯗꯤ ꯂꯩꯈꯤꯗ꯭ꯔꯕ ꯑꯔꯨꯟꯒꯤ ꯂꯣꯏꯅꯕꯤ ꯍꯦꯂꯦꯟ ꯉꯔꯥꯡ ꯀꯣꯔꯠꯇ ꯄꯨꯊꯣꯛꯂꯕ ꯃꯇꯨꯡꯗ ꯖꯨꯗꯤꯁꯤꯌꯦꯜ ꯔꯤꯃꯥꯟꯗ ꯅꯨꯃꯤꯠ 15ꯅꯤ ꯄꯤꯈꯤꯕ ꯊꯧꯑꯣꯡꯕꯨ ꯕꯥꯃꯣꯟ ꯀꯝꯄꯨꯒꯤ ꯈꯣꯏꯁꯥꯎꯅꯔꯕ ꯃꯤꯌꯥꯝꯅ ꯉꯔꯥꯡ ꯏꯔꯤꯜꯕꯨꯡ ꯄꯨꯂꯤꯁ ꯁ꯭ꯇꯦꯁꯟꯗ ꯊꯣꯝꯖꯤꯟꯗꯨꯅ ꯈꯣꯡꯖꯪ ꯆꯪꯁꯤꯟꯈꯤꯕꯒꯤ ꯃꯈꯥ ꯆꯠꯊꯔꯛꯄ ꯑꯣꯏꯅ ꯉꯁꯤꯁꯨ ꯕꯥꯃꯣꯟ ꯀꯝꯄꯨꯒꯤ ꯃꯐꯝ ꯀꯌꯥꯗ ꯂꯝꯕꯤ ꯊꯤꯡꯕꯒꯤ ꯈꯣꯡꯖꯪ ꯆꯪꯁꯤꯟꯈ꯭ꯔꯦ꯫ ꯃꯁꯤꯅ ꯃꯔꯝ ꯑꯣꯏꯗꯨꯅ ꯂꯝꯕꯤ ꯑꯁꯤꯗ ꯆꯥꯎꯅ ꯑꯀꯥꯏꯕ ꯄꯤꯈ꯭ꯔꯦ꯫ All Jiribam United Club Association, ꯑꯖꯨꯀꯥ ꯑꯃꯗꯤ ꯀ꯭ꯔꯤꯁꯅ ꯗꯥꯏꯒꯅꯣꯁꯇꯤꯛ 50 ꯕꯦꯗꯦꯗ ꯖꯤꯔꯤꯕꯥꯝ ꯍꯣꯁꯄꯤꯇꯥꯜ ꯑꯅꯤꯅ ꯄꯨꯟꯅ ꯁꯤꯟꯗꯨꯅ ꯆꯠꯊꯔꯛꯄ ꯐ꯭ꯔꯤ ꯗꯥꯏꯒꯅꯣꯁꯇꯤꯛ ꯀꯦꯝꯄꯦꯟꯒꯤ ꯁꯔꯨꯛ ꯑꯃ ꯑꯣꯏꯅ ꯉꯁꯤꯁꯨ ꯖꯤꯔꯤꯕꯥꯝꯒꯤ ꯀꯗꯝꯇꯂꯥꯗ ꯂꯩꯕ ꯁꯟ ꯔꯥꯏꯖ ꯀ꯭ꯂꯕꯇ ꯄꯥꯡꯊꯣꯛꯈ꯭ꯔꯦ꯫ ꯀꯦꯝꯞ ꯑꯁꯤꯒꯤ ꯃꯇꯥꯡꯗ ꯑꯖꯨꯀꯥꯒꯤ ꯚꯥꯏꯁ ꯄ꯭ꯔꯁꯤꯗꯦꯟꯠ M ꯄ꯭ꯔꯦꯝꯆꯟꯗ꯭ꯔꯅ ꯃꯤꯌꯥꯝꯒꯤ ꯌꯦꯡꯂꯒ ꯀꯦꯝꯞ ꯑꯁꯤ ꯄꯥꯡꯊꯣꯛꯄꯅꯤ, ꯃꯈꯥ ꯇꯥꯅꯁꯨ ꯄꯥꯡꯊꯣꯛꯈꯤꯒꯅꯤ ꯍꯥꯏꯈꯤ꯫ ꯍꯧꯈꯤꯕ ꯃꯥꯔꯆꯀꯤ ꯇꯥꯡ 6ꯇꯒꯤ All Jiribam United Club Association, ꯑꯖꯨꯀꯥ ꯑꯃꯗꯤ ꯀ꯭ꯔꯤꯁꯅ ꯗꯥꯏꯒꯅꯣꯁꯇꯤꯛꯁ ꯄ꯭ꯔꯥꯏꯚꯦꯠ ꯂꯤꯃꯤꯇꯦꯗ 50 ꯕꯦꯗꯦꯗ ꯍꯣꯁꯄꯤꯇꯥꯜ ꯑꯅꯤ ꯈꯨꯠꯁꯝꯅꯔꯒ ꯑꯗꯩ ꯖꯤꯔꯤꯕꯥꯝꯒꯤ ꯇꯣꯉꯥꯟ ꯇꯣꯉꯥꯟꯕ ꯂꯩꯀꯥꯏ ꯀ꯭ꯂꯕꯁꯤꯡꯗ ꯆꯠꯊꯕ ꯐ꯭ꯔꯤ ꯗꯥꯏꯒꯅꯣꯁꯤꯁ ꯀꯦꯝꯄꯦꯟ ꯑꯃꯒꯤ ꯁꯔꯨꯛ ꯑꯃ ꯑꯣꯏꯅ ꯉꯁꯤ ꯑꯁꯤ ꯖꯤꯔꯤꯕꯥꯝꯒꯤ ꯀꯗꯝꯇꯂꯥ ꯁꯟꯔꯥꯏꯁ ꯀ꯭ꯂꯕꯇ ꯄꯥꯡꯊꯣꯛꯂꯤ꯫ ꯃꯈꯥ ꯇꯥꯅꯁꯨ ꯑꯩꯈꯣꯏ ꯄꯥꯡꯊꯣꯛꯄꯒꯤ ꯄꯥꯟꯗꯝ ꯊꯝꯖꯔꯤ꯫ ꯑꯣꯖꯥ ꯑꯃꯗꯤ ꯗꯣꯛꯇꯔꯁꯤꯡꯒꯤ ꯂꯩꯐꯝ ꯇ꯭ꯔꯥꯟꯁꯤꯠ ꯑꯦꯀꯣꯃꯣꯗꯦꯁꯟ ꯁꯥꯕꯗ ꯇꯔꯥꯝꯅ ꯑꯣꯛꯏ, ꯃꯐꯝ ꯆꯥꯕꯗ ꯁꯥꯕꯤꯌꯨ ꯍꯥꯏꯅ ꯑꯦꯝꯁꯨ, MSF ꯑꯃꯗꯤ ꯗꯦꯁꯥꯝ ꯖꯤꯔꯤꯕꯥꯝ ꯗꯤꯁꯇ꯭ꯔꯤꯛ ꯀꯃꯤꯇꯤꯒꯤ ꯃꯥꯏꯀꯩꯗꯒꯤ ꯄꯥꯎꯃꯤꯁꯤꯡꯅ ꯐꯣꯡꯗꯣꯛꯈ꯭ꯔꯦ꯫ ꯁꯥꯒꯗꯧꯔꯤꯕ ꯇ꯭ꯔꯥꯟꯁꯤꯠ ꯑꯦꯀꯣꯃꯣꯗꯦꯁꯟ ꯑꯁꯤ ꯖꯤꯔꯤꯕꯥꯝꯒꯤ ꯕꯥꯕꯨꯄꯥꯔꯥꯒꯤ ꯇꯤꯆꯔ ꯀꯣꯂꯣꯅꯤ ꯅꯠꯇꯕ ꯖꯤꯔꯤꯕꯥꯝ ꯍꯥꯌꯔ ꯁꯦꯀꯦꯟꯗꯔꯤ ꯁ꯭ꯀꯨꯜꯒꯤ ꯀꯝꯄꯥꯎꯟ ꯅꯠꯇ꯭ꯔꯒꯅ ꯖꯤꯔꯤꯕꯥꯝꯒꯤ ꯃꯐꯝ ꯆꯥꯕ ꯑꯃꯗ ꯁꯥꯕꯤꯌꯨ ꯍꯥꯏꯅ ꯑꯦꯝꯁꯨ ꯖꯤꯔꯤꯕꯥꯝ ꯗꯤꯁꯇ꯭ꯔꯤꯛ ꯀꯃꯤꯇꯤꯒꯤ ꯄ꯭ꯔꯁꯤꯗꯦꯟꯠ Y Sanjeev, ꯗꯦꯁꯥꯝ ꯖꯤꯔꯤꯕꯥꯝ ꯗꯤꯁꯇ꯭ꯔꯤꯛ ꯀꯥꯎꯟꯁꯤꯜꯒꯤ ꯄ꯭ꯔꯁꯤꯗꯦꯟꯠ ꯂꯥꯏꯁ꯭ꯔꯝ ꯕꯤꯂꯥꯛꯁ ꯃꯩꯇꯩ ꯑꯃꯗꯤ MSF Jiribam district ꯀꯃꯤꯇꯤꯒꯤ ꯄ꯭ꯔꯁꯤꯗꯦꯟꯠ ꯑꯇꯣꯝ ꯔꯥꯖꯤꯕꯅ ꯉꯁꯤ ꯖꯤꯔꯤ ꯅ꯭ꯌꯨꯁ ꯅꯦꯠꯋꯥꯔꯛꯀꯤ ꯀꯟꯐꯔꯦꯟꯁ ꯍꯣꯜꯗ ꯄꯥꯡꯊꯣꯛꯄ ꯄꯥꯎꯃꯤꯁꯤꯡꯒ ꯎꯅꯕꯗ ꯐꯣꯡꯗꯣꯛꯈ꯭ꯔꯦ꯫ ꯍꯟꯗꯛ ꯃꯅꯤꯄꯨꯔ ꯂꯩꯉꯥꯛꯅ ꯇ꯭ꯔꯥꯟꯁꯤꯠ ꯑꯦꯀꯣꯃꯣꯗꯦꯁꯟ ꯕꯤꯜꯗꯤꯡ ꯍꯥꯏꯔꯤꯕ ꯄꯣꯠꯁꯦ ꯑꯩꯈꯣꯏꯒꯤ ꯂꯩꯔꯤꯕ ꯖꯤꯔꯤꯕꯥꯝꯒꯤ ꯑꯃꯠꯇ ꯉꯥꯏꯔꯤꯕ ꯑꯩꯈꯣꯏꯒꯤ ꯇꯤꯆꯔ ꯀꯣꯂꯣꯅꯤ ꯑꯁꯤꯗ ꯁꯥꯒꯅꯤ ꯍꯥꯏꯅ ꯑꯩꯈꯣꯏꯒꯤ ꯗꯣꯛꯇꯔ ꯑꯃꯗꯤ ꯑꯣꯖꯥꯁꯤꯡꯒꯤ ꯑꯣꯏꯕ ꯑꯄꯨꯟꯕ ꯀ꯭ꯋꯥꯔꯇꯔ ꯁꯥꯒꯅꯤ ꯍꯥꯏꯔꯤꯕꯁꯦ ꯑꯩꯈꯣꯏꯒꯤ ꯃꯥꯏꯀꯩꯗꯒꯤꯗꯤ ꯑꯄꯨꯟꯕꯁꯦ ꯁꯥꯍꯟꯅꯤꯡꯗꯦ꯫ ꯑꯗꯨꯒ ꯇ꯭ꯔꯥꯟꯁꯤꯠ ꯑꯦꯀꯣꯃꯣꯗꯦꯁꯟ ꯕꯤꯜꯗꯤꯡ ꯁꯥꯒꯅꯤ ꯍꯥꯏꯕꯒꯤ ꯋꯥꯐꯝꯁꯤꯗꯤ ꯑꯩꯈꯣꯏ ꯂꯩꯔꯤꯕ ꯖꯤꯔꯤꯕꯥꯝꯗ ꯂꯩꯔꯤꯕ ꯃꯍꯩꯔꯣꯏ ꯂꯨꯞꯁꯤꯡꯅ ꯑꯩꯈꯣꯏꯒꯤ ꯇꯔꯥꯝꯅ ꯑꯣꯛꯄꯒ ꯂꯣꯏꯅꯅ ꯍꯥꯏꯅꯤꯡꯉꯥꯏ ꯂꯩꯇꯅ ꯅꯨꯡꯉꯥꯏꯕ ꯐꯥꯎꯖꯩ꯫ ꯁꯤꯒꯤ ꯕꯤꯜꯗꯤꯡ ꯑꯁꯤ ꯁꯥꯕ ꯇꯥꯔꯒꯁꯨ ꯖꯤꯔꯤꯕꯥꯝꯒꯤ ꯃꯐꯝ ꯆꯥꯕ ꯃꯐꯝꯗ, ꯃꯐꯝ ꯆꯥꯕ ꯇꯤꯆꯔ ꯀꯣꯂꯣꯅꯤꯗ ꯅꯠꯇꯕ ꯑꯇꯣꯞ ꯑꯇꯣꯞꯄ ꯖꯤꯔꯤꯕꯥꯝꯒꯤ ꯃꯐꯝ ꯆꯥꯕ ꯃꯐꯝ ꯑꯃꯗ ꯁꯥꯕꯤꯅꯕꯒꯤꯗꯃꯛꯇ ꯃꯍꯩꯔꯣꯏ ꯂꯨꯞꯁꯤꯡꯒꯤ ꯃꯥꯏꯀꯩꯗꯒꯤ ꯑꯄꯤꯜ ꯇꯧꯖꯔꯤ꯫ ꯂꯣꯏꯅꯅ ꯇ꯭ꯔꯥꯟꯁꯤꯠ ꯑꯦꯀꯣꯃꯣꯗꯦꯁꯟ ꯕꯤꯜꯗꯤꯡ ꯑꯁꯤ ꯁꯥꯕꯒꯤ ꯑꯁꯤ ꯌꯥꯔꯤꯃꯈꯩ ꯑꯣꯖꯥ ꯈꯛꯇꯒꯤ ꯑꯣꯏꯅ ꯖꯤꯔꯤꯕꯥꯝ ꯍꯥꯌꯔ ꯁꯦꯀꯦꯟꯗꯔꯤ ꯁ꯭ꯀꯨꯜꯒꯤ ꯀꯝꯄꯥꯎꯟꯗ, ꯍꯥꯏꯕꯗꯤ ꯃꯐꯝ ꯆꯥꯕ ꯀꯌꯥ ꯑꯃ ꯂꯩ꯫ ꯖꯤꯔꯤꯕꯥꯝ ꯍꯥꯌꯔ ꯁꯦꯀꯦꯟꯗꯔꯤ ꯁ꯭ꯀꯨꯜꯒꯤ ꯀꯝꯄꯥꯎꯟ ꯃꯅꯨꯡꯗ ꯌꯥꯔꯤꯃꯈꯩ ꯁꯥꯕꯤꯌꯨ ꯍꯥꯏꯗꯨꯅꯁꯨ ꯑꯄꯤꯜ ꯇꯧꯖꯔꯤ꯫ ꯁꯒꯣꯜꯕꯟ ꯃꯟꯇ꯭ꯔꯤꯃꯌꯨꯝ ꯂꯩꯀꯥꯏ ꯚꯣꯂꯟꯇꯔꯤ ꯑꯣꯔꯒꯅꯥꯏꯖꯦꯁꯟꯅ ꯁꯤꯟꯗꯨꯅ ꯅꯣꯡꯃꯒꯤ ꯑꯣꯏꯕ ꯐ꯭ꯔꯤ ꯂꯦꯕꯣꯔꯦꯇꯣꯔꯤ ꯏꯟꯚꯦꯁꯇꯤꯒꯦꯁꯟ ꯀꯦꯝꯞ ꯑꯃ ꯉꯁꯤ ꯕꯤꯖꯣꯏ ꯒꯣꯕꯤꯟꯗ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯇꯣꯉꯥꯟ ꯇꯣꯉꯥꯟꯕ ꯇꯦꯁ ꯀꯌꯥ ꯄꯥꯡꯊꯣꯛꯈꯤꯕ ꯀꯦꯝꯞ ꯑꯗꯨꯗꯒꯤ ꯃꯇꯥꯡꯗ ꯑꯣꯔꯒꯅꯥꯏꯖꯦꯁꯟꯒꯤ ꯄ꯭ꯔꯁꯤꯗꯦꯟꯠ ꯑꯁꯣꯝ ꯈꯦꯂꯦꯟꯅ ꯀꯃꯟ ꯗꯤꯖꯤꯖ ꯀꯌꯥ ꯅꯥꯕꯒꯤ ꯆꯥꯡ ꯋꯥꯡꯈꯠꯂꯛꯄ ꯑꯁꯤ ꯃꯥꯡꯖꯧꯅꯅ ꯈꯪꯗꯣꯛꯅꯕ ꯀꯦꯝꯞ ꯑꯁꯤ ꯄꯥꯡꯊꯣꯛꯄꯅꯤ ꯍꯥꯏꯈꯤ꯫ ꯍꯧꯖꯤꯛ ꯃꯅꯤꯄꯨꯔꯗ ꯑꯩꯈꯣꯏꯒꯤ ꯗꯥꯏꯕꯤꯇꯤꯁ ꯂꯩꯔꯛꯄ, ꯑꯗꯒꯤ ꯂꯤꯚꯔꯒꯤ ꯄ꯭ꯔꯣꯕ꯭ꯂꯦꯝ ꯂꯥꯛꯄ, ꯀꯤꯗꯅꯤꯒꯤ ꯄ꯭ꯔꯣꯕ꯭ꯂꯦꯝ ꯂꯥꯛꯄ, ꯑꯗꯒꯤ ꯁꯨꯒꯔ ꯀꯩ ꯀꯩ ꯃꯌꯥꯝ ꯑꯁꯦ, ꯑꯅꯥꯕꯁꯤ ꯃꯁꯤꯗꯒꯤ ꯐꯣꯝ ꯇꯧꯏ ꯍꯥꯏꯗꯅ ꯃꯌꯥꯝꯅ ꯑꯗꯨꯒꯨꯝꯕꯁꯨ ꯑꯍꯥꯟꯕ ꯐꯥꯁ ꯑꯦꯗ ꯑꯣꯏꯅ ꯃꯁꯤ ꯄꯥꯡꯊꯣꯛꯆꯕꯅꯤ꯫ ꯑꯥꯔꯀꯤꯇꯦꯛꯆꯔ ꯑꯃꯗꯤ ꯄ꯭ꯂꯥꯅꯤꯡ ꯀꯟꯁꯜꯇꯦꯟꯁꯤꯒꯤ ꯈꯨꯗꯣꯡꯆꯥꯕ ꯄꯤꯒꯗꯕ ꯍꯦꯕꯤꯇꯦꯠ ꯗꯤꯖꯥꯏꯟ ꯁ꯭ꯇꯨꯗꯤꯑꯣ ꯑꯃ ꯉꯁꯤ ꯃꯍꯨꯠꯀꯤ ꯀꯃꯤꯁꯅꯔ M ꯖꯣꯏꯅ ꯇꯦꯔꯥ ꯁꯉꯥꯏꯌꯥꯜ ꯂꯩꯔꯛꯇ ꯍꯥꯡꯗꯣꯛꯈ꯭ꯔꯦ꯫ ꯊꯧꯔꯝ ꯑꯗꯨꯗ ꯍꯥꯟꯅ ꯆꯤꯐ ꯇꯥꯎꯟ ꯄ꯭ꯂꯥꯅꯔ ꯑꯣꯏꯔꯝꯕ N ꯒꯤꯠꯀꯨꯃꯥꯔ, ꯄ꯭ꯔꯣꯐꯦꯁꯔ CH ꯄ꯭ꯔꯤꯌꯣꯔꯟꯖꯟ, IGP K ꯔꯥꯙꯥꯁ꯭ꯌꯥꯝ, PWDꯒꯤ chief engineer KH ꯇꯦꯝꯕ ꯑꯃꯗꯤ ꯍꯦꯕꯤꯇꯦꯠ ꯗꯤꯖꯥꯏꯟ ꯁ꯭ꯇꯨꯗꯤꯑꯣꯒꯤ ꯃꯦꯅꯦꯖꯤꯡ ꯄꯥꯔꯠꯅꯔ ꯌꯥꯏꯐꯕ ꯅꯦꯄ꯭ꯔꯝꯅ ꯃꯔꯨꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ ꯁ꯭ꯇꯨꯗꯤꯑꯣ ꯑꯁꯤꯅ 2016ꯇꯒꯤ ꯍꯧꯗꯨꯅ ꯁ꯭ꯀꯣꯞ ꯃꯉꯥꯗ ꯊꯕꯛ ꯇꯧꯕ ꯍꯧꯈ꯭ꯔꯦ ꯍꯥꯏꯅ ꯌꯥꯏꯐꯕꯅ ꯐꯣꯡꯗꯣꯛꯈꯤ꯫ ꯃꯍꯨꯠꯀꯤ ꯀꯃꯤꯁꯅꯔ M ꯖꯣꯏꯅ ꯑꯅꯧꯕ ꯇꯦꯛꯅꯣꯂꯣꯖꯤ ꯁꯤꯖꯤꯟꯅꯕꯒ ꯂꯣꯏꯅꯅ ꯇ꯭ꯔꯦꯗꯤꯁꯅꯦꯜꯒꯤ ꯂꯩꯖꯔꯤꯕꯁꯤꯡꯁꯨ ꯉꯥꯛꯇꯨꯅ ꯊꯝꯕ ꯃꯔꯨ ꯑꯣꯏ ꯍꯥꯏꯈꯤ꯫ ꯃꯅꯤꯄꯨꯔ ꯁꯣꯁꯥꯏꯇꯤꯁꯤꯗ ꯂꯥꯛꯏꯕ ꯆꯦꯟꯖ ꯃꯌꯥꯝ ꯑꯁꯤ ꯌꯦꯡꯕꯤꯔꯒ, ꯏꯟꯚꯥꯏꯔꯟꯃꯦꯟꯠꯂꯤ ꯐ꯭ꯔꯦꯟꯂꯤ ꯑꯣꯏꯕ, ꯔꯦꯁꯤꯗꯦꯟꯠ ꯀꯂꯔ ꯃꯥꯡꯍꯟꯗꯕ, ꯍꯥꯟꯅꯒꯤ ꯕꯦꯝꯕꯨꯒꯤ ꯂꯩꯔꯤꯕ ꯑꯩꯈꯣꯏꯒꯤ ꯁ꯭ꯇ꯭ꯔꯛꯆꯔ ꯃꯌꯥꯝ ꯑꯃ ꯑꯔꯤꯕ ꯎꯔꯤꯕ ꯄꯨꯝꯅꯃꯛꯁꯤꯡ ꯑꯁꯤ ꯑꯅꯧꯕ ꯇꯦꯛꯅꯣꯂꯣꯖꯤ ꯑꯁꯤꯒ ꯁꯝꯅꯔꯒ ꯑꯩꯈꯣꯏꯒꯤ ꯖꯥꯇꯤ ꯑꯁꯤꯅ ꯍꯧꯔꯛꯄ ꯃꯇꯝꯗ ꯂꯩꯔꯝꯕ ꯌꯨꯝꯂꯩ ꯀꯩꯔꯩꯗꯨꯒꯤ ꯃꯗꯨꯒꯤ ꯀꯂꯔ ꯈꯔ ꯎꯕ ꯐꯪꯕ ꯑꯗꯨꯒꯨꯝꯕ ꯇꯣꯉꯥꯟ ꯇꯣꯉꯥꯟꯕ, ꯑꯗꯨꯒꯤ ꯃꯊꯛꯇ ꯑꯩꯈꯣꯏꯒꯤ ꯇꯣꯉꯥꯟ ꯇꯣꯉꯥꯟꯕ ꯀꯟꯁꯇ꯭ꯔꯛꯁꯟ ꯀꯌꯥꯗ ꯑꯆꯧꯕ ꯀꯟꯇ꯭ꯔꯤꯕ꯭ꯌꯨꯁꯟ ꯄꯤꯕꯤꯔꯛꯀꯅꯤ ꯍꯥꯏꯅ ꯊꯥꯖꯩ꯫ ꯑꯩꯈꯣꯏꯒꯤ ꯏꯁꯥꯒꯤ ꯇ꯭ꯔꯦꯗꯤꯁꯟ, ꯏꯁꯥꯒꯤ ꯀꯜꯆꯔꯗ ꯌꯥꯎꯖꯕ ꯇꯣꯉꯥꯟ ꯇꯣꯉꯥꯟꯕ ꯐꯤꯖꯣꯜ ꯐꯅ ꯁꯦꯠꯂꯒꯁꯨ ꯂꯥꯏ ꯍꯔꯥꯎꯕꯗ ꯀꯅꯥꯝꯇ ꯑꯩꯈꯣꯏ ꯁꯦꯠꯂꯤꯕꯗꯨ ꯆꯠꯇꯦ꯫ ꯍꯥꯟꯅꯒꯤ ꯆꯠꯅꯕꯤꯗꯨ ꯑꯗꯨꯃꯛ ꯁꯦꯠꯂꯒ ꯆꯠꯂꯤ꯫ ꯃꯗꯨ ꯃꯥꯅ ꯈꯤꯇꯪ ꯃꯥꯟꯅꯗꯅ ꯆꯪꯕꯗ ꯃꯁꯥ ꯃꯊꯟꯇ ꯍꯪꯒꯣꯏꯖꯕ ꯐꯥꯎꯔꯒ ꯑꯗꯨꯃꯛ ꯊꯣꯛꯈꯤ꯫ ꯑꯗꯨꯅ ꯁꯤꯒꯨꯝꯕ ꯃꯌꯥꯝ ꯑꯍꯣꯡꯕ ꯄꯨꯝꯅꯃꯛ ꯂꯥꯛꯏꯕꯁꯤꯡ ꯑꯁꯤ ꯌꯥꯝꯅ ꯑꯥꯔꯀꯤꯇꯦꯛꯆꯔ, ꯁ꯭ꯇ꯭ꯔꯛꯆꯔ, ꯗꯤꯖꯥꯏꯟ ꯄꯨꯝꯅꯃꯛꯁꯤꯡ ꯑꯁꯤꯗ ꯃꯃꯤ ꯁꯣꯏꯗꯅ ꯇꯥꯒꯅꯤ꯫ Minorities and OBC Economic Development Society, ꯃꯣꯕꯦꯗꯁ ꯃꯅꯤꯄꯨꯔꯅ ꯁꯤꯟꯗꯨꯅ ꯆꯠꯊꯔꯛꯄ ꯊꯥ 6ꯀꯤ ꯐ꯭ꯔꯤ ꯔꯤꯃꯤꯗꯤꯌꯦꯜ ꯀꯣꯆꯤꯡꯒꯤ ꯑꯣꯖꯥꯁꯤꯡꯒꯤ ꯑꯣꯏꯕ ꯑꯣꯔꯤꯌꯦꯟꯇꯦꯁꯟ ꯀꯝ ꯀꯥꯎꯟꯁꯦꯂꯤꯡ ꯄ꯭ꯔꯣꯒ꯭ꯔꯥꯝ ꯑꯃ ꯉꯁꯤ ꯀ꯭ꯂꯥꯁꯤꯛ ꯍꯣꯇꯦꯜꯗ ꯄꯥꯡꯊꯣꯛꯈ꯭ꯔꯦ꯫ ꯊꯧꯔꯝ ꯑꯗꯨꯗ ꯃꯥꯏꯅꯣꯔꯤꯇꯤꯁ ꯑꯦꯐꯤꯌꯔꯁꯀꯤ ꯗꯤꯔꯦꯛꯇꯔ NG ꯎꯇꯝ ꯁꯤꯡ, ꯃꯣꯕꯦꯗꯁꯀꯤ ꯐꯥꯏꯅꯥꯟꯁ ꯑꯣꯐꯤꯁꯔ NG ꯔꯣꯃꯦꯟ ꯌꯥꯎꯅ ꯃꯔꯤ ꯂꯩꯅꯕ ꯑꯣꯐꯤꯁꯤꯌꯦꯜ ꯀꯌꯥꯅ ꯁꯔꯨꯛ ꯌꯥꯈꯤ꯫ ꯃꯣꯕꯦꯗꯁꯀꯤ APO ꯃꯍꯥꯃꯗ ꯑꯂꯝꯅ ꯑꯁꯤꯒꯨꯝꯕ ꯃꯈꯜꯒꯤ ꯀꯣꯆꯤꯡ ꯑꯁꯤꯅ ꯑꯦꯗꯨꯀꯦꯁꯟꯒꯤ ꯐꯤꯕꯝ ꯁꯣꯠꯊꯅ ꯂꯩꯔꯤꯕ ꯃꯐꯝꯁꯤꯡꯗ ꯑꯐꯕ ꯃꯍꯩꯔꯣꯏ ꯀꯌꯥ ꯄꯨꯊꯣꯛꯄ ꯉꯝꯂꯦ ꯍꯥꯏꯈꯤ꯫ ꯗꯤꯔꯦꯛꯇꯔ NG ꯎꯇꯝꯅ ꯀꯣꯆꯤꯡ ꯁꯦꯟꯇꯔꯁꯤꯡꯒꯤ ꯀꯃꯟ ꯑꯦꯛꯖꯥꯝ ꯄꯥꯡꯊꯣꯛꯄꯒ ꯂꯣꯏꯅꯅ ꯀꯣꯆꯤꯡ ꯁꯦꯟꯇꯔꯁꯤꯡꯒꯤ ꯄꯔꯐꯣꯔꯃꯦꯟꯁ ꯌꯦꯡꯕ ꯍꯧꯔꯒꯅꯤ꯫ ꯂꯩꯉꯥꯛꯀꯤ ꯃꯥꯏꯀꯩꯗꯒꯤ ꯑꯣꯖꯥꯁꯤꯡꯒꯤ ꯌꯥꯏꯐ ꯊꯧꯔꯥꯡꯁꯤꯡꯒꯤ ꯊꯧꯁꯤꯜ ꯁꯦꯝꯕ ꯍꯧꯔꯦ ꯍꯥꯏꯈꯤ꯫ ꯑꯣꯖꯥꯁꯤꯡꯅ ꯁꯥꯇ꯭ꯔꯁꯤ ꯂꯣꯏꯅꯕ ꯀꯥꯟꯗ ꯑꯣꯖꯥꯒꯤ ꯏꯝꯄ꯭ꯔꯦꯁꯟꯁꯤꯅ ꯑꯉꯥꯡꯁꯤꯗ ꯃꯊꯃꯣꯏꯗ ꯊꯨꯛ ꯂꯥꯎꯕ ꯑꯃ ꯐꯥꯎꯈꯤꯕ ꯇꯥꯔꯒꯗꯤ, ꯃꯥꯒꯤ ꯄꯨꯟꯁꯤ ꯆꯨꯞꯄ ꯑꯣꯖꯥꯅ ꯍꯥꯏꯕ ꯄꯥꯎꯇꯥꯛꯁꯤ ꯀꯥꯎꯔꯣꯏ꯫ ꯁꯨꯃꯥꯏꯅ ꯇꯧꯗꯅ ꯑꯣꯖꯥꯁꯤꯡꯅ ꯊꯥ 6ꯁꯤꯗ ꯃꯥꯒꯤ ꯄꯨꯟꯁꯤ ꯁꯦꯝꯕ ꯉꯝꯗ꯭ꯔꯒꯁꯨ, ꯅꯪꯒꯤ ꯄꯨꯟꯁꯤꯁꯤ ꯁꯨꯃꯥꯏꯅ ꯇꯧꯔꯗꯤ ꯃꯥꯏ ꯄꯥꯛꯄ ꯌꯥꯏ ꯍꯥꯏꯅ ꯑꯥꯁꯥꯒꯤ ꯃꯉꯥꯜ ꯑꯃ ꯄꯤꯕꯤꯔꯝꯕ ꯇꯥꯔꯒꯗꯤ, ꯑꯉꯥꯡꯗꯨꯅ ꯄꯨꯟꯁꯤꯒꯤꯁꯨ ꯀꯥꯎꯔꯣꯏ, ꯑꯗꯨꯒꯨꯝꯕ ꯑꯉꯥꯡꯗꯣ ꯂꯦꯝꯅꯁꯨ ꯃꯥꯡꯉꯣꯏ꯫ ꯃꯅꯤꯄꯨꯔꯗ ꯍꯧꯖꯤꯛ ꯍꯧꯒꯠꯂꯛꯏꯕ ꯁꯥꯇ꯭ꯔ ꯈꯛꯇ ꯅꯠꯇꯦ, ꯃꯅꯤꯄꯨꯔꯒꯤ ꯂꯩꯀꯥꯏꯗ ꯂꯩꯔꯤꯕꯁꯤꯡꯁꯨ ꯑꯌꯥꯝꯕ ꯅꯦꯒꯦꯇꯤꯚ ꯃꯥꯏꯟꯁꯦꯠꯁꯤꯅ ꯈꯔ ꯍꯦꯟꯅ ꯂꯩꯕ꯭ꯔꯥꯅ ꯑꯩꯅ ꯈꯜꯂꯤ꯫ ꯑꯗꯨꯅ ꯅꯦꯒꯦꯇꯤꯚ ꯃꯥꯏꯟꯁꯦꯠꯁꯤꯅ ꯑꯩꯈꯣꯏꯒꯤ ꯏꯅꯔꯖꯤꯁꯤ ꯁꯨꯝ ꯁꯨꯝ ꯆꯥꯊꯣꯛꯈꯤꯗꯅ ꯑꯐꯕ ꯊꯕꯛ ꯇꯧꯅꯤꯡꯕꯒꯤ ꯆꯥꯡꯁꯤ ꯁꯨꯝ ꯍꯟꯊꯔꯛꯏ꯫ ꯑꯗꯨꯅ ꯑꯩꯈꯣꯏꯅ ꯌꯥꯔꯤꯈꯩ ꯍꯧꯖꯤꯛ ꯑꯉꯥꯡꯁꯤꯡꯗ ꯍꯣꯠꯅꯒꯗꯕꯁꯤ ꯅꯦꯒꯦꯇꯤꯚ ꯃꯥꯏꯟꯁꯦꯠꯁꯤ ꯊꯥꯗꯣꯛꯈ꯭ꯔꯒ ꯄꯣꯖꯤꯇꯤꯚ ꯃꯥꯏꯟꯁꯦꯠꯇ, ꯉꯁꯤ ꯑꯍꯤꯡ ꯑꯣꯏꯔꯁꯨ ꯍꯌꯦꯡ ꯅꯣꯡꯉꯥꯜꯂꯛꯈꯤꯅꯤ, ꯁꯣꯏꯗꯅ ꯑꯩꯈꯣꯏꯒꯤꯁꯨ ꯌꯥꯏꯐꯕ ꯅꯨꯃꯤꯠ ꯂꯥꯛꯈꯤꯅꯤ ꯍꯥꯏꯕ ꯑꯥꯁꯥꯁꯤꯃ ꯑꯉꯥꯡꯁꯤꯡꯗ ꯊꯝꯕꯤꯅꯕ ꯍꯣꯠꯅꯕꯤꯌꯨ꯫ ꯃꯥꯔꯆꯀꯤ ꯇꯥꯡ 25ꯗ ꯃꯔꯤꯡ ꯁ꯭ꯇꯨꯗꯦꯟꯠ ꯌꯨꯅꯤꯌꯟꯒꯤ ꯀꯥꯡꯕꯨ ꯑꯃꯅ ꯇꯦꯡꯅꯧꯄꯜ ꯗꯤꯁꯇ꯭ꯔꯤꯛꯀꯤ ꯃꯁꯤ ꯕ꯭ꯂꯣꯛꯀꯤ ꯌꯥꯝꯅ ꯃꯔꯨ ꯑꯣꯏꯕ ꯂꯝꯕꯤ ꯑꯣꯏꯔꯤꯕ ꯈꯨꯟꯕꯤꯗꯒꯤꯅ ꯃꯁꯤ ꯇꯥꯕ, ꯃꯁꯤꯗꯒꯤ ꯄꯨꯂꯤꯁ ꯁ꯭ꯇꯦꯁꯟ ꯇꯥꯕ, ꯃꯁꯤꯗꯒꯤ SDO office ꯇꯥꯕ ꯑꯃꯗꯤ ꯃꯁꯤ ꯒꯦꯠꯇꯒꯤ ꯁꯪꯁꯠ ꯂꯝꯕꯤ ꯇꯥꯕ ꯂꯝꯕꯤ ꯃꯔꯤ ꯑꯁꯤꯒꯤ ꯋꯥꯛ ꯗꯤꯄꯥꯔꯠꯃꯦꯟꯠꯀꯤ ꯃꯈꯥꯗ ꯁꯦꯝꯂꯤꯕ ꯑꯁꯤ ꯀ꯭ꯋꯥꯂꯤꯇꯤ ꯀꯟꯇ꯭ꯔꯣꯜ ꯇꯧꯗ꯭ꯔꯦ ꯍꯥꯏꯗꯨꯅ ISTV ꯅ꯭ꯌꯨꯁꯇ ꯐꯣꯡꯗꯣꯛꯈ꯭ꯔꯕ ꯃꯇꯨꯡꯗ ꯊꯥ ꯑꯁꯤꯒꯤ ꯇꯥꯡ 2ꯗ ꯚꯤꯖꯤꯂꯦꯟꯁ DSP ꯑꯃ ꯌꯥꯎꯅ PWDꯒꯤ ꯇꯦꯡꯅꯧꯄꯜ ꯗꯤꯕꯤꯖꯟꯒꯤ ꯀꯟꯁꯔꯟ ꯏꯟꯖꯤꯅꯤꯌꯥꯔꯁꯤꯡ ꯌꯥꯎꯅ ꯃꯔꯤꯡ ꯁ꯭ꯇꯨꯗꯦꯟꯠ ꯌꯨꯅꯤꯌꯟ ꯀꯥꯡꯕꯨ ꯑꯃꯒ ꯍꯧꯖꯤꯛ ꯍꯧꯖꯤꯛ ꯂꯝꯕꯤ ꯁꯦꯝꯂꯤꯕ ꯄꯣꯔꯁꯟ ꯃꯔꯤ ꯑꯁꯤꯒꯤ ꯐꯤꯕꯝ ꯌꯦꯡꯁꯤꯟꯈ꯭ꯔꯦ ꯍꯥꯏꯅ ꯃꯔꯤꯡ ꯁ꯭ꯇꯨꯗꯦꯟꯠ ꯌꯨꯅꯤꯌꯟꯒꯤ ꯄ꯭ꯔꯁꯤꯗꯦꯟꯠ S ꯀꯣꯔꯤꯁꯦꯟ ꯁꯦꯔꯤ ꯃꯀꯨꯅ ISTV ꯅ꯭ꯌꯨꯁꯇ ꯐꯣꯡꯗꯣꯔꯛꯈ꯭ꯔꯦ꯫ ꯃꯍꯥꯛꯅ ꯃꯈꯥ ꯇꯥꯅ ꯐꯣꯡꯗꯣꯔꯛꯄꯒꯤ ꯃꯇꯨꯡ ꯏꯟꯅ ꯍꯧꯖꯤꯛ ꯍꯧꯖꯤꯛ ꯂꯝꯕꯤ ꯁꯦꯝꯂꯤꯕ ꯄꯣꯔꯁꯟ ꯃꯔꯤ ꯑꯁꯤ ꯀ꯭ꯋꯥꯂꯤꯇꯤ ꯀꯟꯇ꯭ꯔꯣꯜ ꯇꯧꯗꯅ ꯂꯝꯕꯤ ꯁꯦꯝꯂꯝꯕ ꯊꯦꯡꯅꯔꯦ꯫ ꯃꯔꯝ ꯑꯗꯨꯅ ꯃꯔꯤ ꯂꯩꯅꯕ ꯑꯣꯊꯣꯔꯤꯇꯤꯅ ꯂꯝꯕꯤ ꯁꯦꯝꯂꯤꯕ ꯀꯣꯟꯇ꯭ꯔꯦꯛꯇꯔꯁꯤꯡꯗ ꯂꯝꯕꯤ ꯑꯁꯤ ꯀ꯭ꯋꯥꯂꯤꯇꯤ ꯀꯟꯇ꯭ꯔꯣꯜ ꯇꯧꯅ ꯁꯦꯝꯅꯕ ꯃꯔꯤ ꯂꯩꯅꯕ ꯑꯣꯊꯣꯔꯤꯇꯤꯁꯤꯡꯅ ꯃꯤꯠꯌꯦꯡ ꯆꯪꯕꯤꯌꯨ꯫ ꯂꯝꯕꯤꯁꯤꯡ ꯑꯁꯤ ꯃꯁꯤ ꯕ꯭ꯂꯣꯛꯀꯤ ꯑꯣꯏꯅ ꯌꯥꯝꯅ ꯃꯔꯨ ꯑꯣꯏꯕ ꯂꯝꯕꯤꯅꯤ ꯍꯥꯏꯅ ꯐꯣꯡꯗꯣꯔꯛꯈꯤ꯫ ꯒꯣꯔꯃꯦꯟ ꯑꯣꯐ ꯃꯅꯤꯄꯨꯔꯅ ꯈꯣꯜꯂꯥꯎꯁꯤ ꯇꯥꯕꯤꯗꯨꯅ ꯃꯦꯒꯤ ꯇꯥꯡ 2ꯗ ꯚꯤꯖꯤꯂꯦꯟꯁ ꯇꯤꯝ ꯍꯦꯟꯗꯣꯛꯇꯨꯅ ꯀꯟꯁꯔꯟ ꯗꯤꯄꯥꯔꯠꯃꯦꯟꯒꯤ ꯏꯟꯖꯤꯅꯤꯌꯔꯒ ꯌꯥꯎꯅ, then ꯑꯩꯈꯣꯏ ꯃꯔꯤꯡ ꯁ꯭ꯇꯨꯗꯦꯟꯠ ꯌꯨꯅꯤꯌꯟ ꯌꯥꯎꯅ ꯍꯦꯟꯗꯣꯛꯇꯨꯅ ꯈꯨꯟꯒꯤ ꯈꯨꯟꯖꯥ ꯄ꯭ꯔꯖꯥ ꯈꯔ ꯌꯥꯎꯅ ꯑꯩꯈꯣꯏꯅ ꯌꯦꯡꯁꯤꯜꯂꯨꯕ ꯃꯇꯝꯗ ꯀ꯭ꯋꯥꯂꯤꯇꯤꯁꯤꯗꯤ ꯇꯣꯇꯜꯂꯤ ꯀꯝꯄ꯭ꯔꯣꯃꯥꯏꯁ ꯇꯧꯔꯦ ꯍꯥꯏꯕꯁꯤꯗꯤ ꯚꯤꯖꯤꯂꯦꯟꯁ ꯇꯤꯝ ꯍꯦꯟꯗꯣꯛꯇꯨꯅ ꯋꯥꯛ ꯗꯤꯄꯥꯔꯠꯃꯦꯟꯒꯤ ꯔꯤꯄ꯭ꯔꯖꯦꯟꯇꯦꯇꯤꯞꯁꯤꯡꯒ ꯑꯩꯈꯣꯏ ꯂꯣꯏꯅꯅ ꯑꯩꯈꯣꯏꯅ ꯇꯧꯗꯨꯅ ꯌꯦꯡꯈ꯭ꯔꯕꯅꯤ꯫ ꯑꯦꯛꯆꯨꯋꯦꯜꯂꯤ ꯕ꯭ꯂꯦꯛ ꯇꯣꯞꯄꯤꯡ ꯑꯁꯤ 12 ꯏꯟꯆꯤꯁ ꯊꯥꯗꯧꯕ ꯕ꯭ꯂꯦꯛ ꯇꯣꯞꯄꯤꯡ ꯑꯁꯤ ꯍꯥꯔꯗꯂꯤ 4 ꯏꯟꯆꯤꯁ ꯐꯥꯎꯕ ꯑꯩꯈꯣꯏꯅ ꯌꯧꯗꯅ ꯁꯨꯔꯝꯕꯁꯤ ꯑꯩꯈꯣꯏ ꯑꯥꯏ ꯋꯤꯠꯅꯦꯁ ꯑꯣꯏꯔꯦ꯫ ꯗꯤꯄꯥꯔꯠꯃꯦꯟꯒꯤ ꯃꯤ, ꯚꯤꯖꯤꯂꯦꯟꯁꯀꯤ ꯃꯤꯁꯨ ꯑꯩꯈꯣꯏꯅ ꯄꯨꯂꯞ ꯃꯣꯏꯅꯁꯨ ꯎꯔꯦ, ꯇꯧꯊꯣꯛꯇꯨꯅ ꯌꯦꯡꯕ ꯃꯇꯝꯗ꯫ ꯑꯩꯈꯣꯏꯅ ꯍꯧꯖꯤꯛ ꯍꯥꯏꯅꯤꯡꯕꯗꯤ, ꯑꯊꯨꯕ ꯃꯇꯝꯗ ꯍꯥꯏꯔꯤꯕ ꯀ꯭ꯋꯥꯂꯤꯇꯤ ꯀꯝꯄ꯭ꯔꯣꯃꯥꯏꯁ ꯇꯧꯔ ꯁꯨꯔꯝꯕ ꯊꯕꯛ ꯑꯁꯦ ꯑꯩꯈꯣꯏ ꯀ꯭ꯋꯥꯂꯤꯇꯤ ꯌꯥꯎꯅ ꯁꯨꯍꯟꯕꯤꯌꯣ ꯍꯥꯏꯕꯁꯤ ꯑꯩ ꯃꯔꯤꯡ ꯁ꯭ꯇꯨꯗꯦꯟ ꯌꯨꯅꯤꯌꯟꯒꯤ ꯑꯣꯟ ꯕꯤꯍꯥꯐꯇꯒꯤꯁꯨ ꯑꯃꯨꯛꯀꯁꯨ ꯍꯟꯅ ꯑꯦꯄꯤꯜ ꯇꯧꯔꯤ꯫ ꯃꯅꯤꯄꯨꯔ ꯒꯣꯔꯃꯦꯟꯅꯁꯨ ꯑꯩꯈꯣꯏꯒꯤ ꯈꯣꯜꯂꯥꯎꯁꯤ ꯇꯥꯕꯤꯗꯨꯅ, ꯚꯤꯖꯤꯂꯦꯟꯁ ꯇꯤꯝ ꯊꯥꯕꯤꯗꯨꯅ, ꯗꯤꯄꯥꯔꯠꯃꯦꯟꯒꯤ ꯃꯤ ꯊꯥꯕꯤꯗꯨꯅ ꯑꯁꯨꯝꯕ ꯂꯝꯕꯤꯁꯤ ꯌꯦꯡꯁꯤꯟꯕꯤꯕꯁꯤ ꯑꯩꯈꯣꯏ ꯌꯥꯝꯅ ꯊꯥꯒꯠꯆꯩ꯫ ꯗ꯭ꯔꯒ ꯂꯂꯣꯟꯕ ꯈꯔ ꯃꯌꯥꯡ ꯏꯝꯐꯥꯜ ꯑꯦꯔꯤꯌꯥꯗ ꯂꯩꯔꯦ ꯍꯥꯏꯕ ꯑꯀꯛꯅꯕ ꯄꯥꯎ ꯑꯃ Narcotic and Affairs of Border, ꯅꯥꯕꯅ ꯐꯪꯕꯗꯒꯤ ꯉꯔꯥꯡ ꯅꯨꯃꯤꯗꯥꯡꯋꯥꯏꯔꯝ ꯆꯥꯎꯔꯥꯛꯅ ꯄꯨꯡ 4ꯃꯨꯛ ꯇꯥꯕ ꯑꯗꯨꯋꯥꯏꯗ ꯃꯌꯥꯡ ꯏꯝꯐꯥꯜ ꯀꯩꯊꯦꯜꯒꯤ ꯒꯤꯇꯥꯔꯥꯅꯤ ꯁꯤꯅꯦꯃꯥ ꯍꯣꯜ ꯃꯃꯥꯡꯗ ꯆꯦꯛꯁꯤꯟ ꯊꯧꯔꯥꯡ ꯂꯧꯈꯠꯂꯤꯉꯩꯗ ꯃꯤꯑꯣꯏ ꯑꯃꯅ ꯆꯤꯡꯅꯅꯤꯡꯉꯥꯏ ꯑꯣꯏꯕ ꯃꯑꯣꯡꯗ ꯂꯥꯛꯄꯗꯒꯤ ꯃꯍꯥꯛꯄꯨ ꯆꯦꯛ ꯇꯧꯕꯗ ꯕ꯭ꯔꯥꯎꯟ ꯁꯨꯒꯔ ꯀꯦꯖꯤ 1 ꯐꯥꯒꯠꯄ ꯉꯝꯈꯤ꯫ ꯐꯥꯔꯕ ꯃꯤꯑꯣꯏ ꯑꯗꯨꯗꯤ MD ꯃꯇꯥꯂꯤꯐ, ꯑꯄꯣꯛꯄ ꯂꯩꯈꯤꯗ꯭ꯔꯕ MD ꯖꯥꯕꯔ, ꯂꯤꯂꯣꯡ ꯃꯈꯥ ꯂꯩꯀꯥꯏꯗꯒꯤꯅꯤ ꯍꯥꯏꯔꯤ꯫ ꯐꯥꯔꯕ ꯃꯤꯑꯣꯏ ꯑꯗꯨ ꯅꯥꯔꯀꯣꯇꯤꯛ ꯑꯦꯟ ꯑꯦꯐꯤꯌꯔꯁ ꯑꯣꯐ ꯕꯣꯔꯗꯔꯅ ꯀꯦꯁ ꯑꯃ ꯂꯧꯈꯠꯇꯨꯅ ꯃꯈꯥ ꯇꯥꯅ ꯊꯤꯖꯤꯟꯕꯒꯤ ꯊꯕꯛ ꯆꯠꯊꯔꯤ꯫ ꯍꯧꯖꯤꯛ ꯄꯥꯎꯒꯤ ꯃꯔꯛ ꯊꯠꯅ ꯑꯇꯦꯟꯕ ꯕ꯭ꯔꯦꯛ ꯑꯃ ꯂꯧꯃꯤꯟꯅꯁꯤ꯫ ꯅꯪ ꯀ꯭ꯂꯥꯁ 12 ꯄꯥꯁ ꯇꯧꯔꯕ ꯅꯠꯇ꯭ꯔꯥ? ꯊꯕꯛ ꯊꯤꯕꯗꯤ ꯀꯌꯥꯝ ꯀꯨꯏꯔꯦ? ꯈꯪꯉꯝꯈꯤꯔꯣꯏꯕ ꯅꯪ꯫ ANTꯒꯤ 9 ꯃꯟꯁ ꯃꯦꯗꯤꯀꯦꯜ ꯁ꯭ꯀ꯭ꯔꯥꯏꯕꯤꯡꯒꯤ ꯁꯔꯇꯤꯐꯤꯀꯦꯠ ꯄ꯭ꯔꯣꯒ꯭ꯔꯥꯝ ꯑꯃ ꯌꯥꯎꯔꯒ ꯊꯥ ꯊꯥꯗ 38,000ꯗꯒꯤ ꯍꯧꯔꯒ ꯁꯦꯜ ꯀꯌꯥ ꯑꯃ ꯂꯥꯏꯅ ꯇꯥꯟꯕ ꯌꯥꯔꯕꯅꯦ꯫ ꯑꯀꯨꯞꯄ ꯃꯔꯣꯜꯒꯤꯗꯃꯛ ꯄꯤꯖꯔꯤꯕ ꯐꯣꯟ ꯅꯝꯕꯔ ꯑꯃꯗꯤ ꯋꯦꯕꯁꯥꯏꯠ ꯑꯁꯤꯗꯒꯤ ꯈꯪꯕꯤꯕ ꯌꯥꯔꯒꯅꯤ꯫ Welcome to Food Wi-Fi, the fastest food delivery app in Imphal. There's no minimum order that brings the tastiest food in your neighborhood right to your doorstep. So you can order for one or for many. A well-trained delivery team will satisfy your hunger in no time. Download the Food Wi-Fi app now. The all-new Vitara Brezza. ꯂꯣꯟ ꯄꯤꯖꯔꯤ ꯈꯥꯒꯦꯝꯄꯜꯂꯤ ꯍꯨꯏꯗ꯭ꯔꯣꯝ ꯂꯩꯀꯥꯏ, ꯏꯝꯐꯥꯜ ꯋꯦꯁꯇ ꯂꯩꯕ LG Construction and Material Company Private Limitedꯅ ꯂꯨꯄꯥ ꯂꯥꯈ 50 ꯐꯥꯎꯕꯒꯤ ꯍꯥꯎꯁꯤꯡ ꯂꯣꯟ ꯄꯤꯖꯔꯤ꯫ ꯂꯣꯏꯅꯅ painting, electrification, modular kitchen, wallpaper, glazing, tiles, marble, granite, flooring, home renovationꯅꯆꯤꯡꯕꯒꯤ ꯈꯨꯗꯣꯡꯆꯥꯕꯁꯨ ꯂꯩ꯫ ꯇꯥꯏꯜꯁ ꯑꯃꯁꯨꯡ ꯀꯟꯁꯇ꯭ꯔꯛꯁꯟ ꯃꯦꯇꯔꯤꯌꯦꯜ ꯈꯛꯇꯪ ꯂꯩꯅꯤꯡꯕ ꯃꯤꯑꯣꯏꯁꯤꯡꯒꯤ ꯍꯣꯝ ꯗꯦꯂꯤꯚꯔꯤ ꯁꯔꯚꯤꯁꯁꯨ ꯂꯩꯒꯅꯤ꯫ ꯅꯣꯔꯠ ꯏꯁꯇ ꯑꯍꯥꯟꯕ ꯑꯣꯏꯅ National Housing Bank wholly owned by RBIꯒꯤ licence ꯐꯪꯈ꯭ꯔꯕ ꯃꯤꯅꯤꯁꯇ꯭ꯔꯤ ꯑꯣꯐ ꯐꯥꯏꯅꯥꯟꯁ ꯗꯤꯄꯥꯔꯠꯃꯦꯟꯠꯀꯤ ꯐꯥꯏꯅꯥꯟꯁꯤꯌꯦꯜ ꯁꯔꯚꯤꯁꯦꯁ, ꯒꯚꯔꯟꯃꯦꯟꯠ ꯑꯣꯐ ꯏꯟꯗꯤꯌꯥꯅ ꯁꯔꯐꯥꯁꯤ ꯑꯦꯛ 2002ꯒꯤ ꯃꯈꯥꯗ ꯐꯥꯏꯅꯥꯟꯁꯤꯌꯦꯜ ꯏꯟꯁꯇꯤꯇ꯭ꯌꯨꯠ ꯑꯃ ꯑꯣꯏꯅ ꯁꯛ ꯈꯪꯈ꯭ꯔꯕ ꯄ꯭ꯔꯙꯥꯟ ꯃꯟꯇ꯭ꯔꯤ ꯑꯋꯥꯁ ꯌꯣꯖꯅꯥ ꯍꯥꯎꯁꯤꯡ ꯐꯣꯔ ꯑꯣꯜ ꯃꯤꯁꯟꯒꯤ ꯃꯈꯥꯗ ꯁꯕꯁꯤꯗꯥꯏꯖ ꯂꯣꯟ ꯄꯤꯕꯗ ꯃꯥꯡꯖꯤꯜ ꯊꯥꯔꯤꯕ ꯄꯥꯟꯊꯣꯏꯕꯤ ꯍꯥꯎꯁꯤꯡ ꯐꯥꯏꯅꯥꯟꯁ ꯀꯝꯄꯅꯤ ꯂꯤꯃꯤꯇꯦꯗ ꯑꯃꯗꯤ ꯃꯁꯤꯒꯤ ꯁꯕꯁꯤꯗꯔꯤ ꯀꯝꯄꯅꯤꯁꯤꯡꯒꯤ ꯁꯤꯜꯆꯔ ꯌꯥꯎꯅ ꯄꯨꯟꯅ ꯕ꯭ꯔꯥꯟꯆ 13 ꯍꯥꯡꯗꯣꯛꯆꯔꯦ꯫ ꯃꯤꯌꯥꯝꯅ ꯐꯥꯏꯅꯥꯟꯁꯤꯌꯦꯜ ꯐꯦꯁꯤꯂꯤꯇꯤꯁꯤꯡ ꯂꯧꯕꯤꯅꯕ ꯅꯤꯡꯁꯤꯡꯖꯔꯤ꯫ Panthoibi Housing Finance Company Limited and its subsidiary group of companies. ꯏꯟꯗꯤꯌꯥꯒꯤ ꯑꯍꯥꯟꯕ ꯅꯦꯁꯅꯦꯜ ꯑꯦꯋꯥꯔꯗꯤ ꯒꯚꯔꯟꯃꯦꯟꯠ ꯑꯣꯐ ꯏꯟꯗꯤꯌꯥꯅ ꯄꯤꯕ ꯁꯤꯜꯚꯔ ꯗ꯭ꯌꯨ꯫ ꯃꯈꯜ ꯁꯨꯅ ꯂꯩꯖꯔꯦ, half litre, 750 ml, 1 litre, 2 litre, 5 litre and 20 litre jar. Agent, distributor ꯑꯃꯗꯤ ꯑꯀꯨꯞꯄ ꯃꯔꯣꯜ ꯂꯣꯛꯇꯥꯛ ꯏꯟꯗꯁꯇ꯭ꯔꯤ, ꯏꯟꯗꯁꯇ꯭ꯔꯤꯌꯦꯜ ꯏꯁꯇꯦꯠ, ꯇꯥꯛꯌꯦꯜꯗ ꯀꯣꯟꯇꯦꯛ ꯇꯧꯕꯤꯌꯨ꯫ ꯒ꯭ꯔꯤꯅꯔꯤ ꯏ ꯃꯣꯇꯣꯔꯒꯤ ꯅꯨꯡꯉꯥꯏꯔꯕ ꯄꯥꯎꯖꯦꯜ, ꯃꯤꯌꯥꯝꯗ ꯄꯤꯖꯔꯤꯕ ꯈꯨꯗꯣꯡꯆꯥꯕ ꯑꯁꯤ ꯂꯧꯕꯤꯌꯨ꯫ ꯒ꯭ꯔꯤꯅꯔꯤ ꯏ ꯃꯣꯇꯣꯔꯗ ꯐꯪꯂꯤꯕ ꯒꯥꯔꯤ ꯃꯆꯥꯁꯤꯡ ꯑꯁꯤꯒꯤ ꯃꯅꯨꯡꯗ ꯑꯗꯣꯝꯅ ꯂꯨꯄꯥ 10,000 ꯈꯛꯇꯃꯛ ꯗꯤꯄꯣꯖꯤꯠ ꯇꯧꯕꯤꯔꯒ ꯑꯄꯥꯝꯕ ꯃꯈꯜꯒꯤ ꯒꯥꯔꯤ ꯃꯆꯥ ꯑꯃ ꯍꯦꯛꯇ ꯂꯧꯅꯕꯒꯤ ꯂꯣꯟꯒꯤ ꯈꯨꯗꯣꯡꯆꯥꯕ ꯄꯤꯖꯔꯤ꯫ ꯑꯁꯤꯗꯁꯨ ꯅꯠꯇꯅ ꯃꯐꯝ ꯑꯁꯤꯗ ꯐꯪꯂꯤꯕ ꯏ ꯑꯣꯇꯣ ꯔꯤꯛꯁꯣꯒꯤ ꯑꯣꯏꯅꯁꯨ ꯂꯣꯟꯒꯤ ꯈꯨꯗꯣꯡꯆꯥꯕ ꯄꯤꯖꯔꯤ꯫ ꯑꯗꯣꯝꯅ ꯗꯤꯄꯣꯖꯤꯠ ꯇꯧꯕꯤꯔꯕ ꯃꯇꯨꯡꯗ ꯑꯇꯦꯟꯕ ꯅꯨꯃꯤꯠ ꯈꯔꯅꯤꯒꯤ ꯃꯅꯨꯡꯗ ꯑꯄꯥꯝꯕ ꯒꯥꯔꯤ ꯂꯧꯕꯤꯕ ꯌꯥꯔꯒꯅꯤ꯫ ꯉꯁꯤꯃꯛ ꯂꯦꯡꯁꯤꯟꯕꯤꯔꯛꯎ꯫ ꯑꯩꯈꯣꯏꯒꯤ ꯑꯦꯗ꯭ꯔꯦꯁ, ꯒ꯭ꯔꯤꯅꯔꯤ ꯏ ꯃꯣꯇꯣꯔ, ꯀꯩꯁꯥꯝꯄꯥꯠ ꯖꯪꯁꯟ, ꯆꯨꯔꯆꯥꯟꯄꯨꯔ parking. I will energize, motivate, educate, activate, refresh, inspire. We will change you. We support Explore. Explore Camp ꯌꯥꯎꯕꯤꯌꯨ for fun, friendship and knowledge. Class 5 to 9, May 12 to 18, June 9 to 15, Youth Hostel, Imphal. ꯉꯁꯤꯃꯛ ꯃꯤꯡ ꯆꯟꯕꯤꯌꯨ, ꯑꯣꯚꯔꯁꯤꯁ ꯄꯣꯏꯟꯠꯇ ꯂꯥꯛꯄꯤꯌꯨ꯫ ꯄꯥꯟꯊꯣꯏꯕꯤ ꯀꯟꯁꯇ꯭ꯔꯛꯁꯟꯁ ꯄ꯭ꯔꯥꯏꯚꯦꯠ ꯂꯤꯃꯤꯇꯦꯗ, ꯄꯥꯟꯊꯣꯏꯕꯤ ꯒ꯭ꯔꯤꯟ ꯍꯣꯝ ꯍꯥꯏꯅ ꯃꯤꯡꯊꯣꯟꯖꯕ ꯔꯦꯁꯤꯗꯦꯟꯁꯤꯌꯦꯜ ꯒ꯭ꯔꯨꯞ ꯍꯥꯎꯁꯤꯡ ꯄ꯭ꯔꯣꯖꯦꯛ ꯑꯃ ꯏꯝꯐꯥꯜ ꯑꯦꯌꯔꯄꯣꯔꯠꯀ ꯅꯛꯅꯅ ꯂꯩꯔꯤꯕ ꯕꯝꯗꯤꯌꯥꯔ ꯍꯥꯏꯔꯤꯕ ꯃꯐꯝ ꯑꯁꯤꯗ ꯄꯥꯏꯈꯠꯆꯔꯤ꯫ Club house, gym, swimming pool, children park ꯑꯃꯗꯤ ꯑꯣꯗꯤꯇꯣꯔꯤꯌꯝꯅꯆꯤꯡꯕꯒꯤ ꯐꯦꯁꯤꯂꯤꯇꯤꯁꯤꯡ ꯌꯥꯎꯖꯒꯅꯤ꯫ ꯍꯥꯏꯔꯤꯕ ꯐ꯭ꯂꯦꯠꯁꯤꯡ ꯑꯁꯤꯕꯨ ꯂꯩꯕꯤꯅꯤꯡꯕꯁꯤꯡꯅ ꯉꯁꯤ ꯉꯁꯤꯃꯛ ꯂꯦꯡꯁꯤꯟꯕꯤꯔꯛꯇꯨꯅ ꯍꯦꯟꯅ ꯑꯀꯨꯞꯄ ꯃꯔꯣꯜ ꯈꯪꯕꯤꯕ ꯌꯥꯒꯅꯤ꯫ Panthoibi Constructions Private Limited, a subsidiary of Panthoibi Housing Finance Company Limited, Uripok Tourangbam Leikai, Imphal. Prepare for success and live to inspire. with Kaziranga University's top-notch career-driven courses designed and delivered in collaboration with industry experts, enabling our students to get placed in renowned corporates and helping build their futures. Kaziranga University, the career university of the Northeast. Panthoibi Villas. Everything you need to call it a home. A gated society with 24/7 security. Elegantly designed villas. Book now. Panthoibi Constructions Private Limited, a subsidiary of Panthoibi Housing Finance Company Limited, Tourangbam Leikai, Uripok, Imphal. ꯕ꯭ꯔꯦꯛꯀꯤ ꯇꯨꯡꯗ ꯃꯈꯥ ꯇꯥꯕ ꯄꯥꯎ ꯄꯤꯖꯔꯤ꯫ ꯅꯤꯔꯃꯂꯥ ꯔꯥꯅꯤ ꯏꯪꯂꯤꯁ ꯁ꯭ꯀꯨꯜ ꯋꯥꯡꯒꯣꯏꯒꯤ 1983 ꯕꯦꯆꯅ ꯁꯤꯟꯗꯨꯅ ꯋꯥꯡꯒꯣꯏ ꯀꯩꯊꯦꯜꯗ ꯗꯁꯕꯤꯟ ꯏꯟꯁꯇꯣꯂꯦꯁꯟ ꯄ꯭ꯔꯣꯒ꯭ꯔꯥꯝꯒ ꯂꯣꯏꯅꯅ ꯃꯍꯩꯔꯣꯏꯁꯤꯡꯒꯤ ꯄꯦꯟꯇꯤꯡ ꯑꯃꯗꯤ ꯁ꯭ꯂꯣꯒꯥꯟ ꯔꯥꯏꯇꯤꯡ ꯀꯝꯄꯤꯇꯤꯁꯟ ꯄꯥꯡꯊꯣꯛꯈ꯭ꯔꯦ꯫ ꯗꯁꯕꯤꯟ 150 ꯋꯥꯡꯒꯣꯏ ꯀꯩꯊꯦꯜꯒꯤ ꯑꯀꯣꯏꯕꯗ ꯊꯝꯈ꯭ꯔꯦ꯫ ꯊꯧꯔꯝꯒ ꯃꯔꯤ ꯂꯩꯅꯅ ꯂꯨ ꯅꯥꯟꯕꯒꯤ ꯈꯣꯡꯆꯠ ꯑꯃꯁꯨ ꯋꯥꯡꯒꯣꯏ ꯀꯩꯊꯦꯜꯗꯒꯤ ꯉꯥꯈꯣꯡ ꯐꯥꯎꯕ ꯆꯠꯂꯕ ꯃꯇꯨꯡꯗ ꯋꯥꯡꯒꯣꯏ ꯀꯩꯊꯦꯜꯗ ꯂꯝꯊꯨꯡꯐꯝ ꯑꯣꯏꯈꯤ꯫ ꯄꯦꯟꯇꯤꯡ ꯀꯝꯄꯤꯇꯤꯁꯟ ꯑꯃꯗꯤ ꯁ꯭ꯂꯣꯒꯥꯟ ꯔꯥꯏꯇꯤꯡ ꯀꯝꯄꯤꯇꯤꯁꯟꯗ ꯃꯀꯣꯛ ꯃꯊꯪ ꯇꯥꯔꯕꯁꯤꯡꯗ ꯃꯅꯥ ꯃꯊꯨꯝꯁꯤꯡ ꯌꯦꯟꯊꯣꯛꯈꯤ꯫ Central Board of Secondary Education, CBSEꯅ ꯂꯧꯕ ꯆꯍꯤ ꯑꯁꯤ ꯀ꯭ꯂꯥꯁ 12 ꯑꯦꯛꯖꯥꯝꯒꯤ ꯐꯜ ꯂꯥꯎꯊꯣꯛꯄꯗ ꯃꯅꯤꯄꯨꯔ ꯁ꯭ꯇꯦꯠꯀꯤ ꯑꯣꯏꯅ ꯀꯦꯟꯗ꯭ꯔ ꯕꯤꯗ꯭ꯌꯥꯂꯌ ꯂꯝꯐꯦꯜꯄꯥꯠꯀꯤ ꯑꯥꯔꯠꯁ ꯁ꯭ꯇ꯭ꯔꯤꯝꯒꯤ ꯃꯍꯩꯔꯣꯏ ꯔꯥꯖꯕꯟꯁ ꯍꯨꯏꯗ꯭ꯔꯣꯝꯅ ꯃꯀꯣꯛ ꯑꯣꯏꯔꯦ꯫ ꯃꯍꯥꯛꯅ ꯄꯨꯟꯅ ꯃꯥꯔꯛ 475 ꯐꯪꯗꯨꯅ 95% ꯆꯠꯈꯤ꯫ ꯔꯥꯖꯕꯟꯁ ꯆꯥꯖꯤꯡ ꯀꯔꯥꯡ ꯃꯈꯥ ꯂꯩꯀꯥꯏꯗꯒꯤ ꯗꯣꯛꯇꯔ ꯍꯨꯏꯗ꯭ꯔꯣꯝ ꯕꯤꯔ ꯀꯨꯃꯥꯔ ꯑꯃꯗꯤ ꯗꯣꯛꯇꯔ ꯑꯜꯀꯥ ꯖꯦꯟꯒꯤ ꯃꯆꯥꯅꯨꯄꯥ ꯐꯥꯏꯕꯣꯛꯀꯤ ꯑꯍꯜꯅꯤ꯫ ꯔꯥꯖꯕꯟꯁ ꯍꯨꯏꯗ꯭ꯔꯣꯝꯒ ISTV ꯅ꯭ꯌꯨꯁꯀ ꯂꯝꯐꯦꯜꯄꯥꯠꯇ ꯂꯩꯕ ꯗꯣꯛꯇꯔ ꯕꯤꯔ ꯀꯨꯃꯥꯔꯒꯤ ꯀ꯭ꯋꯥꯔꯇꯔꯗ ꯑꯈꯟꯅꯅ ꯎꯅꯕꯗ ꯃꯈꯥ ꯇꯥꯕ ꯃꯍꯩ ꯃꯁꯤꯡ ꯇꯝꯅꯕꯒꯤꯗꯃꯛ ꯗꯦꯜꯂꯤ ꯌꯨꯅꯤꯚꯔꯁꯤꯇꯤꯗ ꯇꯝꯅꯤꯡꯕꯒꯤ ꯑꯄꯥꯝꯕ ꯂꯩ꯫ ꯃꯍꯥꯛꯅ ꯃꯍꯩ ꯃꯁꯤꯡ ꯅꯤꯡꯊꯤꯅ ꯇꯝꯂꯕ ꯃꯇꯨꯡꯗ UPSCꯒꯤ ꯁꯤꯚꯤꯜ ꯁꯔꯚꯤꯁ ꯑꯦꯛꯖꯥꯝ ꯃꯥꯏ ꯄꯥꯛꯅꯕ ꯍꯣꯠꯅꯔꯒ ꯑꯦꯗꯃꯤꯅꯤꯁꯇ꯭ꯔꯦꯇꯔ ꯑꯣꯏꯅꯤꯡꯕꯒꯤ ꯑꯄꯥꯝꯕ ꯂꯩ꯫ ꯍꯧꯖꯤꯛ ꯂꯩꯔꯤꯕ ꯃꯅꯤꯄꯨꯔꯒꯤ ꯑꯦꯗꯨꯀꯦꯁꯟ, ꯍꯦꯜꯊ ꯀꯦꯌꯔ ꯑꯃꯗꯤ ꯑꯇꯩ ꯑꯇꯩ ꯃꯤꯌꯥꯝꯒꯤ ꯌꯥꯏꯐꯅꯕ ꯊꯧꯔꯥꯡ ꯇꯧꯒꯗꯕ ꯊꯕꯛ ꯊꯧꯔꯝꯁꯤꯡ ꯁꯦꯟꯖꯥ ꯊꯨꯝꯖꯥ ꯌꯥꯎꯗꯅ ꯇꯧꯅꯕꯒꯤꯗꯃꯛꯇ ꯑꯦꯗꯃꯤꯅꯤꯁꯇ꯭ꯔꯦꯇꯔ ꯑꯣꯏꯅꯤꯡꯕꯒꯤ ꯑꯄꯥꯝꯕ ꯂꯩꯕꯅꯤ ꯍꯥꯏꯅ ꯐꯣꯡꯗꯣꯔꯛꯂꯤ꯫ ꯃꯅꯤꯄꯨꯔꯁꯤꯗ ꯑꯣꯖꯥ ꯋꯥꯠꯄ ꯑꯣꯔ ꯔꯤꯁꯣꯔꯁ ꯀꯥ ꯍꯦꯟꯅ ꯋꯥꯠꯄ ꯑꯗꯨꯒꯨꯝꯕꯃꯛ ꯁꯤꯅꯦꯔꯤꯑꯣꯗꯤ ꯂꯩꯇꯦ꯫ ꯑꯩꯈꯣꯏ ꯏꯚꯟ ꯑꯣꯜ ꯏꯟꯗꯤꯌꯥ ꯂꯦꯚꯦꯜꯗ ꯀꯝꯄꯤꯠ ꯇꯧꯕ ꯉꯝꯕꯒꯤ ꯑꯩꯈꯣꯏꯗ ꯔꯤꯁꯣꯔꯁꯦꯁ ꯂꯩ꯫ ꯑꯗꯨꯕꯨ ꯍꯣꯏ, ꯑꯩꯈꯣꯏ ꯁꯣꯁꯤꯌꯦꯜ ꯀꯟꯗꯤꯁꯟ ꯂꯥꯏꯛ ꯕꯟ ꯂꯩꯔꯦ, ꯕ꯭ꯂꯣꯀꯦꯠ ꯂꯩꯔꯦ, ꯑꯦꯟ ꯃꯦꯅꯤ ꯑꯗꯔ ꯑꯩꯈꯣꯏ internal as well as external disturbances ꯀꯣ, ꯑꯗꯨꯅ ꯑꯩꯈꯣꯏ ꯁ꯭ꯀꯨꯂꯤꯡꯁꯤꯗ ꯌꯥꯝ ꯀꯥ ꯍꯦꯟꯅ ꯑꯦꯐꯦꯛꯄꯨꯗꯤ ꯇꯧꯋꯦ꯫ ꯁꯣ ꯁ꯭ꯄꯦꯁꯦꯜꯂꯤ ꯁꯥꯇ꯭ꯔꯒꯤꯗꯃꯛꯇ ꯑꯣꯔ ꯁ꯭ꯀꯨꯜꯒꯤꯗꯃꯛꯇ ꯈꯤꯇꯪ ꯑꯩꯈꯣꯏ ꯃꯌꯥꯝꯅꯁꯨ ꯌꯦꯡꯕꯤꯔꯒ ꯈꯤꯇꯪ ꯀꯟꯁꯦꯁꯟ ꯊꯝꯃꯒꯗꯤ ꯑꯩꯈꯣꯏ ꯍꯦꯟꯅ ꯁꯤꯗꯒꯤ ꯍꯦꯟꯅ ꯄꯔꯐꯣꯔꯃꯦꯟꯁ ꯑꯣꯔ ꯍꯦꯟꯅ ꯑꯐꯕ ꯔꯤꯖꯜꯠ ꯄꯨꯔꯛꯄ ꯉꯝꯒꯅꯤ ꯍꯥꯏꯕ ꯊꯥꯖꯕ ꯊꯝꯖꯒꯦ꯫ ꯂꯣꯛꯇꯥꯛ ꯄ꯭ꯔꯣꯖꯦꯛꯇ ꯂꯩꯕ 32ꯁꯨꯕ ꯕꯇꯥꯂꯤꯌꯟ CRPFꯅ ꯁꯤꯟꯗꯨꯅ ꯂꯣꯛꯇꯥꯛ ꯄ꯭ꯔꯣꯖꯦꯛꯇ ꯂꯩꯕ ꯕꯇꯥꯂꯤꯌꯟ ꯍꯦꯗꯀ꯭ꯋꯥꯔꯇꯔꯁ ꯀꯝꯄ꯭ꯂꯦꯛꯁꯇ ꯆꯠꯊꯔꯛꯄ Inter Range Group Centre Battalion Kabaddi Tournament 2019ꯒꯤ ꯃꯄꯨ CRPF 143 ꯕꯇꯥꯂꯤꯌꯟꯅ ꯋꯤꯅꯔ ꯑꯣꯏꯈ꯭ꯔꯦ꯫ ꯂꯣꯏꯁꯤꯟꯕꯒꯤ ꯊꯧꯔꯝꯗ DIG P, IGP Manipur and Nagaland Sector CRPF ꯃꯣꯍꯤꯟꯗꯔ ꯀꯨꯃꯥꯔ, NHPC ꯂꯣꯛꯇꯥꯛꯀꯤ CMO doctor LB ꯁꯤꯡ ꯌꯥꯎꯅ 32ꯁꯨꯕ ꯕꯇꯥꯂꯤꯌꯟ CRPFꯀꯤ ꯑꯣꯐꯤꯁꯤꯌꯦꯜ ꯀꯌꯥꯁꯨ ꯁꯔꯨꯛ ꯌꯥꯈꯤ꯫ ꯇꯣꯔꯅꯥꯃꯦꯟꯠ ꯑꯗꯨꯒꯤ ꯐꯥꯏꯅꯦꯜ ꯃꯦꯆꯇ 143ꯁꯨꯕ ꯕꯇꯥꯂꯤꯌꯟ CRPFꯅ 69ꯁꯨꯕ ꯕꯇꯥꯂꯤꯌꯟ CRPFꯄꯨ ꯁꯦꯠ 39-10ꯗ ꯃꯥꯏꯊꯤꯕ ꯄꯤꯈꯤ꯫ ꯃꯀꯣꯛ ꯃꯊꯪ ꯇꯥꯔꯕꯁꯤꯡꯅ ꯃꯅꯥ ꯃꯊꯨꯝꯁꯤꯡ ꯌꯦꯟꯊꯣꯛꯈ꯭ꯔꯦ꯫ 32ꯁꯨꯕ ꯕꯇꯥꯂꯤꯌꯟ CRPFꯀꯤ ꯑꯣꯐꯤꯁꯤꯌꯦꯇꯤꯡ ꯀꯃꯥꯟꯗꯦꯟꯠ JS ꯆꯧꯍꯥꯟꯅ ꯃꯁꯥ ꯃꯎ ꯐꯕ ꯃꯤꯑꯣꯏ ꯑꯃꯃꯝ ꯑꯣꯏꯍꯟꯅꯕ ꯄꯥꯟꯗꯝꯗ ꯇꯣꯔꯅꯥꯃꯦꯟꯠ ꯑꯁꯤ ꯄꯥꯡꯊꯣꯛꯄꯅꯤ ꯍꯥꯏꯈꯤ꯫ सफल नहीं हो पाए हैं या कोई ट्रॉफी नहीं हासिल कर पाए हैं, उनको ये कहूंगा कि आगे अपना अच्छा प्रयास रखें, ताकि अगले वर्ष और अच्छा प्रदर्शन करते हुए कोई ना कोई ट्रॉफी हासिल करें। खेल कूद में, जैसा कि सर ने अपने बहुमूल्य शब्दकोश से कुछ शब्दों द्वारा हमें बताया, बड़े रोचक शब्दों द्वारा बताया कि खेल कूद में खेल कूद की एक स्पिरिट की बहुत जरूरत होती है, जो कि हमें यहाँ देखने को मिला। ꯍꯧꯖꯤꯛ ꯂꯣꯏꯁꯤꯜꯂꯛꯄꯗ ꯃꯔꯨꯑꯣꯏꯕ ꯄꯥꯎ ꯑꯃꯨꯛꯀ ꯍꯟꯅ꯫ ꯂꯩꯉꯥꯛꯅ ꯄꯤꯔꯤꯕ ꯀꯥꯟꯅꯔꯕ ꯆꯤꯐ ꯃꯤꯅꯤꯁꯇꯔꯒꯤ ꯍꯛꯁꯦꯜꯒꯤ ꯇꯦꯡꯕꯥꯡꯒꯤ ꯀꯥꯔꯗ ꯑꯁꯤꯒꯤ ꯀꯥꯟꯅꯕ ꯃꯔꯤ ꯂꯩꯅꯕꯁꯤꯡꯅ ꯃꯄꯨꯡ ꯐꯥꯅ ꯐꯪꯍꯟꯕꯤꯗ꯭ꯔꯦ ꯍꯥꯏꯕꯒꯤ ꯋꯥꯀꯠ ꯂꯥꯛꯂꯤ꯫ ꯑꯃꯁꯨꯡ ꯆꯍꯤ ꯑꯃ ꯆꯨꯞꯅ ꯄꯥꯡꯊꯣꯛꯄ ꯀꯥꯔꯜ ꯃꯥꯔꯛꯁꯀꯤ ꯕꯥꯏꯁꯦꯟꯇꯦꯅꯔꯤ ꯁꯦꯂꯦꯕ꯭ꯔꯦꯁꯟ ꯉꯁꯤ ꯂꯣꯏꯁꯤꯟꯈ꯭ꯔꯦ꯫ ꯍꯧꯖꯤꯛ ꯐꯥꯎꯕꯒꯤꯗꯤ ꯄꯤꯖꯔꯤꯕ ꯃꯅꯤꯄꯨꯔꯤ ꯄꯥꯎ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯔꯤꯕ ꯃꯌꯥꯝ ꯄꯨꯝꯅꯃꯛꯄꯨꯁꯨ ꯑꯃꯨꯛ ꯍꯟꯅ ꯈꯨꯔꯨꯝꯖꯔꯤ꯫